ꯍꯜꯂꯤ ꯑꯉꯥꯡ ꯇꯨꯁꯤꯗ ꯃꯊꯛꯇ ꯀꯗꯥꯏ ꯆꯠꯈ꯭ꯔꯦ ꯏꯃꯥ ꯄꯄꯥ ꯂꯩꯔꯦ ꯑꯁꯤꯗ ꯋꯥ ꯁꯨꯡꯉꯥꯡ ꯉꯥꯡꯗꯩꯅꯦ ꯃꯤꯁꯤ ꯑꯉꯥꯡꯁꯦ ꯑꯗꯨꯝ ꯑꯩꯅ ꯀꯩꯗꯧꯔꯒꯦ ꯅꯪ ꯅꯥꯔꯕꯣ ꯍꯥꯏꯕ ꯇꯨꯃꯤꯟꯅ ꯂꯩ ꯀꯥ ꯊꯣꯏꯅ ꯍꯪꯉꯒ ꯈꯨꯝ ꯈꯨꯝꯗꯕ ꯀꯅꯥꯅꯣ ꯁꯤꯁꯦ ꯀꯅꯥꯅꯣ ꯇꯣ ꯀꯅꯥꯅꯣ ꯁꯤꯁꯦ ꯍꯥꯏꯔꯛꯑꯣ ꯂꯥꯏꯆꯣꯏ ꯇꯧꯈ꯭ꯔꯦ ꯃꯥꯆꯧꯕꯤ ꯂꯥꯏꯆꯣꯏ ꯇꯧꯈ꯭ꯔꯦ ꯑꯣ ꯁꯨꯠꯀ ꯇꯧ ꯂꯩꯔꯝꯃꯦ ꯑꯗꯣꯝꯆꯥ ꯌꯦꯜꯂꯣ ꯁꯨꯠꯀ ꯇꯧ ꯂꯩꯔꯝꯃꯦ ꯍꯥꯏꯕ ꯃꯥ ꯆꯠꯈ꯭ꯔꯦꯗꯣ ꯀꯥꯏꯗꯅꯣ ꯍꯪꯉꯣ ꯌꯦꯡꯉꯨꯅꯦ ꯀꯅꯥꯅꯣ ꯌꯦꯡꯉꯨꯁꯤꯗꯩꯁꯦ ꯉꯁꯤꯗꯤ ꯋꯥ ꯁꯨꯡꯉꯥꯡ ꯉꯥꯡꯅꯗꯦ ꯉꯁꯥꯏꯗꯩ ꯀꯥꯊꯣꯏꯅ ꯍꯥꯏꯔꯤꯁꯦ ꯈꯪꯗꯦ ꯌꯦꯡꯉꯣ ꯌꯦꯡꯉꯣ ꯀꯅꯥꯅꯣ ꯁꯤ ꯀꯅꯥꯅꯣ ꯁꯤ ꯀꯅꯥꯅꯣ ꯍꯥꯏꯔꯛꯑꯣ ꯑꯩꯈꯣꯏ ꯇꯣꯟꯇꯣꯟꯁꯤꯕꯨ ꯀꯩꯗꯧꯔꯒꯦ ꯀꯩ ꯃꯊꯥ ꯁꯥꯔꯒꯦ ꯑꯉꯥꯡꯁꯤꯕꯨ ꯋꯥ ꯁꯨꯡꯉꯥꯡ ꯉꯥꯡꯗ꯭ꯔꯦ ꯀꯩꯗꯧꯔꯒꯦ ꯑꯉꯥꯡꯁꯦ ꯑꯉꯥꯡꯁꯦ ꯀꯩꯗꯧꯔꯒꯦꯕ ꯀꯩ ꯆꯥꯅꯤꯡꯉꯤ ꯍꯤꯗꯥꯛꯀꯤ ꯀꯔꯝꯕ ꯆꯥꯅꯤꯡꯉꯤ ꯀꯔꯝꯕ ꯃꯧ ꯑꯅꯧꯕꯤ ꯑꯣꯟꯈꯤꯗꯧꯔꯦ ꯇꯣꯟꯇꯣꯟ ꯁꯤ ꯐꯖꯕ꯭ꯔꯥ ꯌꯦꯡꯉꯣ ꯊꯝꯕꯥꯜꯁꯦ ꯐꯖꯕ꯭ꯔꯣ ꯐꯖꯩꯌꯦ ꯀꯔꯝꯕ ꯄꯥꯝꯃꯤ ꯀꯔꯝꯕ ꯄꯥꯝꯃꯤ ꯁꯤ ꯀꯔꯝꯕ ꯄꯥꯝꯃꯤ ꯀꯔꯝꯕ ꯄꯥꯝꯃꯤ ꯈꯜꯂꯣ ꯀꯔꯝꯕ ꯄꯥꯝꯒꯦ ꯈꯜꯂꯣ ꯑꯧ ꯍꯥꯟꯅ ꯄꯨꯄꯨꯗ ꯑꯩꯈꯣꯏ ꯄꯨꯁꯦ ꯉꯁꯤꯗꯤ ꯃꯁꯥ ꯌꯥꯝ ꯅꯥꯜꯂꯦ ꯐꯨꯔꯤꯠꯀꯥꯁꯦ ꯐꯖꯕ ꯑꯃ ꯂꯤꯠꯁꯜꯂꯒ ꯍꯥ ꯄꯨꯄꯨ 이복 너 푹 나리바네 나리야 쭈nga amo ama kasonara kenam yalaga piri habdo papada odo as am hawe du sige tak na patok suje nung si trupi aga pupu uti ke yauri am chadaro he ꯐꯖꯅꯒ ꯐꯝꯗꯔꯒ ꯂꯩꯈ꯭ꯔꯦ ꯇꯦꯟꯊꯦꯟ ꯁꯤꯗ ꯂꯦꯞꯄꯣ ꯀꯌꯥꯝ ꯋꯥꯡꯉꯒꯦ ꯌꯦꯡꯒꯦ ꯂꯦꯞꯄꯣ ꯍꯩꯃꯥ ꯌꯦꯡꯒꯦ ꯃꯁꯛ ꯌꯥꯝ ꯐꯖꯕ ꯄꯥꯈꯪꯅꯦꯁꯦ ꯀꯣ ꯍꯧꯖꯤꯛ ꯑꯩꯅ ꯊꯥꯈꯤꯕ ꯃꯅꯥ ꯂꯩꯕ ꯌꯦꯡꯍꯟꯒꯦꯀꯣ ꯁꯤꯁꯤꯁꯨ ꯑꯩꯉꯣꯟꯗ ꯍꯦꯟꯅ ꯋꯥꯡꯊꯣꯛꯈ꯭ꯔꯦ ꯍꯥꯏꯕ ꯑꯩꯅ ꯉꯍꯥꯟꯃꯨꯛ ꯁꯨꯃꯥꯏꯅ ꯃꯣꯏꯗꯤꯁꯨ ꯁꯨꯃꯥꯏꯅ ꯃꯇꯣꯟ ꯑꯅꯧꯕꯁꯤꯅ ꯑꯗꯨꯝ ꯊꯥ ꯌꯥꯏꯕꯀꯣ ꯊꯥꯗꯠꯂꯒ ꯁꯨꯃꯥꯏꯅ ꯊꯥꯗꯠꯂꯒ ꯈꯔ ꯊꯥꯗꯠꯂꯒ ꯑꯩꯅ ꯊꯥꯈꯤꯕꯅꯦꯕ ꯁꯤꯁꯤꯅ ꯃꯥꯂꯤꯀꯥꯅꯦ ꯅꯨꯡꯗꯥꯡꯗꯒ ꯃꯅꯝ ꯌꯥꯝ ꯅꯨꯡꯁꯤꯕꯗꯣ ꯑꯗꯨꯒ ꯁꯤꯁꯤꯁꯨ ꯃꯆꯨꯁꯦ ꯃꯥꯟꯅꯗꯕꯅꯦꯕꯀꯣ ꯁꯤꯒ ꯁꯤꯅ ꯑꯃ ꯑꯔꯥꯡꯕꯤꯗꯨꯅꯦꯕ ꯁꯤꯒꯁꯦ ꯑꯩꯉꯣꯟꯗ ꯍꯦꯟꯅ ꯋꯥꯡꯈ꯭ꯔꯦ ꯀꯩꯅꯣꯅꯦꯕ ꯁꯤꯁꯨ ꯃꯣꯏꯒ ꯆꯞ ꯃꯥꯟꯅꯅ ꯊꯥꯃꯤꯟꯅꯕꯅꯦ ꯃꯣꯏ ꯑꯅꯤꯅ ꯇꯞꯇꯥꯏ ꯋꯥꯡꯈ꯭ꯔꯦ ꯁꯤꯁꯤꯅ ꯅꯦꯝꯃ ꯂꯩꯍꯧꯔꯦ ꯑꯗꯨꯒ ꯁꯤꯁꯤꯅ ꯄꯄꯥꯅ ꯇꯛꯌꯦꯜꯗꯒꯤ ꯄꯣꯔꯛꯈꯤꯕꯅꯦ ꯁꯤꯁꯨ ꯌꯥꯝ ꯊꯨꯅ ꯋꯥꯡꯉꯦ ꯎꯔꯨꯝꯒꯤ ꯎꯅꯦ ꯁꯤꯒꯤ ꯂꯩ ꯃꯆꯥ ꯃꯆꯥ ꯁꯥꯠꯄꯗꯤ ꯐꯖꯈ꯭ꯔꯖꯥꯠꯅꯤ Buna
ꯂꯩꯌꯣ ꯇꯣꯡꯇꯣꯡꯒ ꯑꯗꯨꯝ ꯂꯩꯌꯣ